ꯚꯤꯗꯤꯑꯣ ꯑꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯄꯨ ꯑꯍꯥꯟꯕꯃꯛꯇ ꯇꯔꯥꯝꯅ ꯑꯣꯛꯆꯔꯤ꯫ ꯉꯁꯤꯒꯤ ꯚꯤꯗꯤꯑꯣꯁꯤ ꯃꯌꯥꯝꯅ ꯑꯗꯨꯝ ꯊꯝꯅꯦꯜꯗꯁꯨ ꯎꯔꯒ ꯈꯪꯕꯤꯔꯝꯃꯅꯤ ꯀꯩꯅꯣ ꯍꯥꯏꯕ ꯃꯇꯝꯗ꯫ ꯑꯗꯣ ꯑꯩ ꯍꯜꯂꯒꯁꯨ ꯑꯃꯨꯛꯀ ꯍꯥꯏꯖꯒꯦ, WhatsApp trick and tips, hacking trick and tips ꯍꯥꯏꯔꯒꯁꯨ ꯌꯥꯔꯦ꯫ ꯑꯗꯨꯅ ꯃꯌꯥꯝ, ꯉꯁꯤꯒꯤ ꯚꯤꯗꯤꯑꯣꯁꯤ ꯑꯍꯥꯟꯕ ꯇ꯭ꯔꯤꯛ ꯑꯦꯟ ꯇꯤꯞꯁꯁꯤ ꯑꯗꯨꯝꯂꯕ ꯏꯆꯤꯟ ꯏꯅꯥꯎꯁꯤꯡꯒꯤꯗꯃꯛꯇ ꯌꯥꯝꯅ ꯏꯝꯄꯣꯔꯇꯦꯟ ꯑꯣꯏꯒꯅꯤ꯫ ꯁꯝꯅ ꯑꯩꯈꯣꯏꯒꯤ ꯋꯥꯠꯁꯑꯞꯀꯤ ꯆꯥꯠ ꯍꯤꯁꯇ꯭ꯔꯤ ꯑꯃꯁꯨꯡ ꯆꯥꯠ ꯀꯅꯥꯒꯨꯝꯕ ꯃꯤꯁꯛꯀ ꯊꯥꯅꯕꯁꯤ ꯀꯔꯝꯅ ꯍꯥꯏꯗ ꯇꯧꯒꯅꯤ ꯑꯃꯁꯨꯡ ꯂꯣꯛ ꯇꯧꯒꯅꯤ, ꯀꯅꯥꯒꯨꯝꯕ ꯑꯇꯩ ꯃꯤꯁꯤꯡꯅ ꯎꯗ꯭ꯔꯤꯉꯩꯗꯃꯛꯇ꯫ ꯁꯤꯁꯤꯒꯤ ꯇ꯭ꯔꯤꯛ ꯑꯦꯟ ꯇꯤꯞꯁꯁꯦ ꯑꯍꯥꯟꯕꯁꯤ ꯅꯨꯡꯁꯤꯅꯕ ꯅꯨꯡꯁꯤꯅꯕꯤꯁꯤꯡꯒꯤꯁꯨ ꯌꯥꯝꯅ ꯏꯝꯄꯣꯔꯇꯦꯟ ꯑꯣꯏꯒꯅꯤ, ꯌꯥꯝꯅ ꯀꯥꯟꯅꯒꯅꯤ꯫ ꯅꯠꯇ꯭ꯔꯒ ꯁꯨꯝꯕ ꯑꯉꯥꯡꯁꯤꯡꯒꯤꯗꯃꯛꯇꯁꯨ, ꯍꯥꯏꯗꯤ ꯃꯈꯣꯏꯅ ꯋꯥꯠꯁꯑꯞꯁꯤ ꯊꯥꯅꯔꯤꯕ ꯃꯤꯁꯛꯁꯤ ꯀꯅꯥꯒꯨꯝꯕ ꯏꯃꯥ ꯏꯄꯥ ꯅꯠꯇ꯭ꯔꯒ ꯏꯆꯤꯟ ꯏꯅꯥꯎ ꯄꯨꯝꯅꯃꯛꯇ, ꯃꯌꯥꯝꯕꯁꯤꯡ ꯅꯠꯇ꯭ꯔꯒꯅ ꯃꯆꯦꯁꯤꯡꯗ ꯈꯪꯍꯟꯅꯤꯡꯗꯕ ꯇꯥꯔꯒꯗꯤ ꯃꯈꯣꯏꯒꯤꯗꯃꯛꯇ ꯌꯥꯝꯅ ꯀꯥꯟꯅꯒꯅꯤ꯫ ꯑꯗꯨꯗꯤ ꯃꯌꯥꯝꯅ ꯌꯦꯡꯕꯤꯌꯨ꯫ ꯑꯗꯨꯗꯤ ꯃꯌꯥꯝ, ꯑꯍꯥꯟꯕꯗ ꯋꯥꯠꯁꯑꯞꯁꯤ ꯆꯪꯕꯤꯔꯣꯕꯀꯣ꯫ ꯑꯗꯨꯒ ꯁꯤ ꯆꯪꯉ ꯃꯇꯨꯡꯗ ꯁꯝꯅ ꯁꯤꯗ ꯌꯥꯎꯔꯤꯕ ꯊꯥꯅꯕ ꯆꯥꯠ ꯍꯤꯁꯇ꯭ꯔꯤꯁꯤꯡꯁꯦ, ꯁꯝꯅ ꯑꯩ ꯁꯤ ꯃꯥꯏ ꯅꯝꯕꯔꯁꯤꯗ ꯆꯪꯉꯒꯦꯕꯀꯣ꯫ ꯁꯤꯒꯤ ꯃꯤꯁꯛꯁꯤꯒꯤ ꯆꯥꯠ ꯊꯥꯅꯕ ꯄꯨꯝꯅꯃꯛꯁꯦ ꯑꯩ ꯂꯣꯠꯁꯤꯟꯅꯤꯡꯉꯦ, ꯎꯍꯟꯅꯤꯡꯗꯦ ꯀꯅꯥꯒꯨꯝꯕ ꯃꯤꯁꯛꯇꯁꯨ꯫ ꯑꯗꯨꯒꯤꯗꯃꯛꯇ ꯁꯤꯒꯤ ꯃꯐꯝꯁꯤꯗ ꯆꯪꯕꯤꯔꯣꯀꯣ꯫ ꯑꯗꯨꯒ ꯁꯤꯗ ꯑꯣꯀꯦ ꯇꯧꯕꯤꯔꯣ꯫ ꯑꯗꯨꯒ ꯁꯤꯗ ꯆꯥꯠ ꯂꯣꯛ ꯑꯅ ꯑꯃ ꯌꯥꯎꯔꯤꯁꯤ ꯃꯌꯥꯝ ꯎꯕꯤꯕ ꯐꯪꯉꯝꯃꯅꯤ꯫ ꯑꯗꯨ ꯁꯤꯗ ꯕꯤꯟꯗꯨ ꯑꯃ ꯌꯥꯎꯔꯤꯁꯤ ꯑꯣꯟ ꯇꯧꯕꯤꯔꯣꯕ꯫ ꯑꯗꯨ ꯁꯤꯗ ꯀꯟꯇꯤꯅ꯭ꯌꯨ ꯇꯧꯕꯤꯔꯣ꯫ ꯑꯗꯨ ꯁꯤꯗ ꯑꯩꯒꯤ ꯐꯤꯡꯒꯔ ꯊꯣꯛꯄꯅꯦ ꯃꯌꯥꯝꯗ ꯏꯁꯀ꯭ꯔꯤꯟꯗ ꯕ꯭ꯂꯦꯛ ꯑꯣꯏꯔꯝꯃꯅꯤ, ꯐꯤꯡꯒꯔ ꯊꯝꯕꯒꯤꯅꯤ ꯁꯤ꯫ ꯑꯗꯣ ꯑꯩ ꯐꯤꯡꯒꯔꯁꯤ ꯅꯝꯖꯒꯦꯕꯀꯣ ꯃꯌꯥꯝ꯫ ꯑꯗꯨ ꯐꯤꯡꯒꯔ ꯅꯝꯕꯗ ꯁꯤ ꯃꯌꯥꯝꯅ ꯎꯕꯤ ꯐꯪꯒꯅꯤ, ꯁꯤ ꯑꯩ ꯑꯣꯟ ꯇꯧꯈ꯭ꯔꯦꯀꯣ꯫ ꯑꯗꯣ ꯑꯩ ꯕꯦꯛ ꯆꯠꯀꯦꯕ ꯑꯃꯨꯛꯀ, ꯁꯤꯒꯤ ꯃꯤꯁꯛꯁꯤ ꯁꯤꯗ ꯃꯌꯥꯝꯅ ꯎꯕ ꯐꯪꯉꯔꯣꯏꯕ, ꯁꯤꯗ ꯌꯥꯎꯗ꯭ꯔꯦꯕ ꯃꯥꯁꯦ꯫ ꯑꯗꯨ ꯁꯤ ꯀꯃꯥꯏꯅ ꯄꯨꯊꯣꯛꯀꯅꯤ ꯑꯩꯈꯣꯏ ꯊꯥꯅꯅꯤꯡꯕ ꯃꯇꯝꯗ? ꯑꯗꯨ ꯑꯣꯏꯔꯒꯗꯤ ꯁꯤ ꯋꯥꯠꯁꯑꯞ ꯍꯥꯏꯐꯦꯠꯇꯪ ꯅꯝꯃꯒꯅꯤ ꯑꯩꯈꯣꯏ ꯆꯤꯡꯊꯧꯕ ꯁꯨꯃꯥꯏꯅ꯫ ꯑꯗꯨ ꯁꯤꯗ ꯃꯌꯥꯝꯅ ꯃꯊꯛꯇ ꯎꯕꯤꯔꯝꯒꯅꯤ, ꯌꯦꯡꯉꯨ, ꯂꯣꯛ ꯆꯥꯠ ꯍꯥꯏ, ꯁꯤꯗ ꯑꯣꯀꯦ ꯇꯧꯕꯤꯔꯣ꯫ ꯁꯤꯗ ꯏꯁꯀ꯭ꯔꯤꯟ ꯑꯃꯨꯛꯀ ꯃꯝꯃꯝꯃꯅꯤ, ꯑꯩ ꯐꯤꯡꯒꯔ ꯅꯝꯒꯦ ꯃꯌꯥꯝ꯫ ꯅꯝꯃ ꯃꯇꯨꯡꯗ ꯁꯤ ꯃꯌꯥꯝꯅ ꯂꯣꯛ ꯍꯥꯡꯈ꯭ꯔꯦ꯫ ꯑꯗꯨ ꯁꯤꯗ ꯑꯩꯅ ꯍꯧꯖꯤꯛ ꯂꯣꯛ ꯇꯧꯈꯤꯕ ꯃꯤꯁꯛꯇꯨ ꯁꯤꯗ ꯐꯪꯉꯦꯕꯀꯣ꯫ ꯑꯗꯨ ꯁꯤꯗ ꯑꯗꯨꯝ ꯊꯥꯅꯕꯤꯕ ꯌꯥꯔꯅꯤ ꯁꯨꯃꯥꯏꯅ ꯇꯧꯔ꯫ ꯑꯗꯨ ꯁꯤ ꯀꯔꯝꯍꯥꯏꯅ ꯑꯃꯨꯛꯀ ꯑꯟꯂꯣꯛ ꯇꯧꯒꯅꯤ, ꯍꯥꯡꯗꯣꯛꯀꯅꯤ, ꯍꯥꯏꯗ ꯇꯧꯈꯤꯕꯗꯤ ꯑꯩꯈꯣꯏ ꯀꯃꯥꯏꯅ ꯍꯥꯡꯒꯅꯤ? ꯑꯗꯨ ꯁꯤꯗ ꯆꯥꯠ ꯂꯣꯛꯁꯤꯗ ꯑꯃꯨꯛꯀ ꯍꯜꯂꯒ ꯁꯤꯗ ꯑꯣꯀꯦ ꯇꯧꯕꯤꯔꯣ꯫ ꯑꯗꯨ ꯐꯤꯡꯒꯔ ꯑꯃꯨꯛꯀ ꯊꯣꯛꯂꯛꯑꯅꯤ ꯃꯌꯥꯝ, ꯐꯤꯡꯒꯔ ꯅꯝꯕꯤꯔꯣ꯫ ꯑꯦꯅꯤ ꯅꯍꯥꯛꯀꯤ ꯊꯝꯕ ꯂꯣꯛꯇꯨ ꯊꯣꯛꯂꯛꯀꯅꯤ꯫ ꯑꯗꯨ ꯁꯤ ꯑꯗꯨꯝ ꯁꯨꯃꯥꯏꯅ ꯕꯦꯛ ꯆꯠꯄꯤꯔꯣ꯫ ꯑꯗꯨꯗꯩ ꯁꯨꯃꯥꯏꯅ ꯑꯩꯈꯣꯏ ꯎꯕꯤ ꯐꯪꯒꯅꯦꯕ ꯍꯧꯖꯤꯛꯀꯤ ꯃꯥꯏ ꯅꯝꯕꯔꯗꯣ꯫ ꯉꯁꯥꯏ ꯂꯣꯛ ꯇꯧꯔ ꯃꯇꯨꯡꯗ, ꯍꯥꯏꯗ ꯇꯧꯔ ꯃꯇꯨꯡ ꯎꯕ ꯐꯪꯗꯦꯀꯣ ꯃꯌꯥꯝ꯫ ꯁꯤꯅꯤ ꯃꯌꯥꯝꯒꯤꯗꯃꯛꯇ ꯑꯍꯥꯟꯕ ꯇ꯭ꯔꯤꯛ ꯑꯦꯟ ꯇꯤꯞꯁꯁꯤ꯫ ꯃꯌꯥꯝꯒꯤꯗꯃꯛꯇ ꯌꯥꯝꯅ ꯀꯥꯟꯅꯒꯅꯤ꯫ ꯑꯗꯨꯅ ꯚꯤꯗꯤꯑꯣ ꯑꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯅ ꯑꯍꯥꯟꯕꯃꯛꯇ ꯚꯤꯗꯤꯑꯣ ꯑꯁꯤꯕꯨ ꯂꯥꯏꯛ ꯇꯧꯕꯤꯌꯨ, ꯇꯧꯕꯤꯗ꯭ꯔꯤꯕ ꯑꯣꯏꯔꯒꯗꯤ, ꯑꯗꯨꯒ ꯆꯦꯅꯦꯜ ꯑꯁꯤꯕꯨꯁꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯑꯗꯨꯒ ꯑꯅꯤꯁꯨꯕꯁꯤꯅ ꯀꯩꯅꯣ ꯍꯥꯏꯕ ꯃꯇꯝꯗ ꯑꯩꯈꯣꯏꯒꯤ ꯆꯥꯔꯠꯁꯤꯒꯤ ꯊꯥꯅꯔꯤꯕꯁꯦ, ꯁꯤ ꯃꯤꯁꯛꯁꯤꯡꯁꯤ ꯃꯌꯥꯝ, ꯁꯝꯅ ꯑꯗꯨꯝꯂꯕ ꯃꯤꯁꯛꯇꯨꯒꯤ ꯆꯥꯔꯠꯇꯨ, ꯁꯝꯅ ꯑꯩ ꯁꯤ ꯃꯥꯏ ꯅꯝꯕꯔꯁꯤ ꯃꯃꯥꯡꯗ ꯁꯤꯗ ꯊꯝꯍꯟꯅꯤꯡꯉꯦꯕ, ꯃꯥꯅ ꯐꯥꯔꯁꯇꯗ ꯂꯩꯍꯟꯅꯤꯡꯉꯦꯕ꯫ ꯑꯦꯅꯤ ꯃꯥꯅ ꯃꯦꯁꯦꯖ ꯊꯥꯔꯛꯄꯗ ꯑꯩꯉꯣꯟꯗ ꯑꯗꯨꯝ ꯍꯥꯏꯗꯤ ꯁꯨꯃꯥꯏꯅ ꯆꯤꯡꯉꯒ ꯃꯈꯥꯗꯤ ꯑꯩꯈꯣꯏ ꯊꯤꯅꯗꯅꯉꯥꯏ ꯁꯤꯗ ꯑꯗꯨꯝ ꯃꯊꯛꯁꯤꯗꯇ ꯑꯗꯨꯝ ꯄꯤꯟ ꯇꯧꯔꯒ ꯊꯝꯅꯤꯡꯉꯦꯕ꯫ ꯑꯦꯅꯤ ꯃꯥꯅ ꯊꯥꯔꯛꯄꯗꯤ ꯑꯩꯈꯣꯏ ꯃꯊꯛ ꯃꯈꯥ ꯁꯨꯃꯥꯏꯅ ꯆꯤꯡꯕꯤ ꯁꯥꯟꯅ ꯌꯦꯡꯗꯅꯉꯥꯏ꯫ ꯁꯤꯗ ꯑꯍꯥꯟꯕ ꯃꯥꯅ ꯊꯥꯔꯛꯄ ꯃꯇꯝꯗ ꯑꯇꯣꯞꯄꯅ ꯊꯥꯔꯛꯄ ꯑꯗꯨꯝ ꯃꯦꯁꯦꯖ ꯊꯥꯔꯛꯄ ꯃꯤꯁꯛꯇꯣ ꯑꯗꯨꯝ ꯃꯊꯛ ꯃꯈꯥ ꯑꯣꯟꯅꯩꯗꯅ, ꯁꯤ ꯑꯣꯟꯗꯅꯉꯥꯏꯗꯃꯛꯇ ꯁꯤ ꯑꯩ ꯃꯤꯁꯛꯁꯦ, ꯁꯤ ꯃꯤꯁꯛꯁꯦ ꯑꯩ ꯄꯤꯟ ꯇꯧꯔ ꯊꯝꯅꯤꯡꯉꯦꯕ꯫ ꯑꯗꯨ ꯄꯤꯟ ꯇꯧꯒꯦ ꯍꯥꯏꯔꯒꯗꯤ ꯁꯤꯗ ꯂꯣꯡ ꯄ꯭ꯔꯦꯁ ꯇꯧꯔ ꯊꯝꯕꯤꯔꯣ ꯃꯌꯥꯝꯅ꯫ ꯑꯗꯨꯒ ꯁꯤꯗ ꯑꯃ ꯁꯤꯗ ꯊꯣꯛꯄꯤꯔꯤꯁꯤ ꯃꯌꯥꯝꯅ ꯎꯕꯤꯔꯝꯒꯅꯤ, ꯁꯤꯒꯤ ꯄꯤꯟ ꯍꯥꯏꯁꯦ, ꯄꯤꯟ ꯆꯥꯔꯠ ꯍꯥꯏꯁꯤꯗ ꯑꯣꯀꯦ ꯇꯧꯕꯤꯔꯣꯕ꯫ ꯑꯗꯨ ꯃꯇꯨꯡꯗ ꯁꯤꯗꯤ ꯑꯩꯈꯣꯏ ꯑꯗꯨꯝ ꯁꯤꯗ ꯎꯕꯤ ꯐꯪꯒꯅꯤ꯫ ꯑꯍꯥꯟꯕꯃꯛꯇ ꯑꯗꯨꯝ ꯎꯔꯅꯤ꯫ ꯁꯤꯁꯤꯡꯁꯦ ꯑꯗꯨꯝꯂꯕ ꯅꯨꯡꯁꯤꯅꯕ ꯅꯨꯡꯁꯤꯅꯕꯤꯁꯤꯡꯗ ꯌꯥꯝꯅ, ꯑꯗꯨꯁꯤꯡꯒꯤꯗꯃꯛꯇ ꯌꯥꯝꯅ ꯀꯥꯟꯅꯒꯅꯤ ꯁꯤꯒꯤ ꯑꯅꯤꯁꯨꯕ ꯆꯥꯔꯠ ꯄꯤꯟ ꯇ꯭ꯔꯤꯛ ꯑꯦꯟ ꯇꯤꯞꯁꯤ ꯃꯌꯥꯝ꯫ ꯑꯗꯨꯒ ꯑꯍꯨꯝꯁꯨꯕꯁꯤꯅꯕꯨ, ꯑꯗꯨ ꯁꯤ ꯌꯥꯝ ꯍꯜꯂ ꯂꯧꯊꯣꯛꯀꯦ ꯍꯥꯏꯔꯒꯗꯤ ꯃꯌꯥꯝ ꯁꯤꯒꯤ ꯁꯤꯗ ꯑꯗꯨꯝ ꯇꯧꯕꯤꯔꯣ, ꯁꯨꯃꯥꯏꯅ ꯂꯧꯊꯣꯛꯄ ꯌꯥꯔꯦ꯫ ꯑꯗꯨꯒ ꯑꯍꯨꯝꯁꯨꯕꯁꯤꯅ ꯑꯩꯈꯣꯏ ꯆꯥꯔꯠ ꯍꯤꯁꯇ꯭ꯔꯤ, ꯍꯥꯏꯕꯗꯤ ꯀꯅꯥꯒꯨꯝꯕ ꯑꯩ ꯁꯤꯒꯤ ꯃꯤꯁꯛꯁꯦ, ꯁꯝꯅ ꯃꯥꯏ ꯅꯝꯕꯔꯒꯤ ꯆꯥꯔꯠ ꯍꯤꯁꯇ꯭ꯔꯤꯁꯤ ꯄꯨꯝꯅꯃꯛꯁꯦ ꯑꯩꯒꯤ ꯅꯝꯕꯔ ꯋꯥꯠꯁꯑꯞ ꯑꯝꯗ ꯊꯥꯅꯤꯡꯉꯦꯕ꯫ ꯁꯤ ꯁꯝꯅ ꯍꯧꯖꯤꯛꯀꯤ ꯐꯣꯔ ꯑꯦꯛꯖꯥꯝꯄꯜꯁꯦ ꯑꯩꯒꯤ ꯒꯔꯜꯐ꯭ꯔꯦꯟꯒꯤ ꯆꯥꯔꯠ ꯍꯤꯁꯇ꯭ꯔꯤꯅꯦꯕ, ꯀꯅꯥꯒꯨꯝꯕ ꯅꯨꯄꯥ ꯑꯃꯒ ꯊꯥꯅꯔꯝꯕꯒꯤ꯫ ꯑꯗꯨ ꯁꯤ ꯑꯩꯅ ꯁꯨꯝ ꯌꯦꯡꯉ ꯂꯩꯔꯒꯗꯤ ꯃꯌꯥꯝ ꯑꯃ ꯁꯥꯡꯅ ꯌꯥꯎꯔꯝꯕ ꯇꯥꯔꯒꯗꯤ ꯃꯥꯅꯁꯨ ꯎꯔꯒ ꯑꯗꯨꯝ ꯆꯤꯡꯅꯈꯤꯅꯗꯅ, ꯑꯗꯨ ꯆꯤꯡꯅꯉꯥꯏꯗꯃꯛꯇ ꯅꯈꯣꯏꯅ ꯈꯨꯗꯛꯇ ꯅꯁꯥꯒꯤ ꯅꯝꯕꯔꯗ ꯊꯥꯖꯟꯅꯤꯡꯉꯒꯗꯤ ꯀꯃꯥꯏꯅ ꯇꯧꯒꯅꯤ ꯍꯥꯏꯕ ꯃꯇꯝꯗ, ꯁꯤꯗ ꯆꯪꯕꯤꯔꯣ, ꯑꯗꯨꯒ ꯁꯤꯒꯤ ꯊ꯭ꯔꯤ ꯗꯣꯠꯁꯤꯗ ꯆꯪꯕꯤꯔꯣ, ꯑꯗꯨꯒ ꯁꯤꯒꯤ ꯃꯣꯔꯒꯤ ꯑꯣꯞꯁꯟꯁꯦ, ꯑꯗꯨꯒ ꯁꯤ ꯑꯦꯛꯁꯄꯣꯔꯠ ꯆꯥꯔꯠ ꯍꯥꯏꯔꯤꯁꯤ ꯃꯌꯥꯝ, ꯑꯗꯨ ꯁꯤ ꯏꯟꯀ꯭ꯂꯨꯗ ꯃꯤꯗꯤꯌꯥ ꯍꯥꯏꯕꯗꯤ ꯐꯣꯇꯣ, ꯚꯤꯗꯤꯑꯣꯁ ꯃꯥꯅ ꯊꯥꯅꯔꯤꯕ ꯄꯨꯝꯅꯃꯛꯇꯣ ꯑꯗꯨ ꯌꯥꯎꯅ ꯅꯍꯥꯛꯇ ꯁꯤꯌꯔ ꯇꯧꯅꯤꯡꯕ꯭ꯔꯥ, ꯅꯠꯇ꯭ꯔ ꯋꯤꯗꯥꯎꯠ ꯃꯤꯗꯤꯌꯥ ꯍꯥꯏꯁꯤꯅ ꯑꯗꯨ ꯐꯣꯇꯣ, ꯚꯤꯗꯤꯑꯣꯁ ꯌꯥꯎꯗꯕꯤꯗ ꯅꯍꯥꯛꯇ ꯁꯤꯌꯔ ꯇꯧꯅꯤꯡꯕ꯭ꯔꯥ ꯍꯥꯏꯕꯗꯨꯅꯤ꯫ ꯑꯩ ꯌꯥꯎꯅ ꯁꯤꯌꯔ ꯇꯧꯔꯒꯦꯕ, ꯑꯩ ꯅꯦꯠꯇꯤ ꯍꯥꯡꯗꯦ, ꯑꯗꯨ ꯑꯣꯏꯔꯒꯁꯨ ꯑꯩ ꯁꯤꯗ ꯁꯤꯌꯔ ꯇꯧꯔ ꯎꯍꯟꯖꯒꯦ꯫ ꯁꯝꯅ ꯑꯩ ꯁꯤꯒꯤ ꯅꯝꯕꯔꯁꯤꯗ ꯊꯥꯔꯒꯦꯕꯀꯣ ꯍꯥꯏꯐꯦꯠꯇꯪ꯫ ꯑꯗꯨ ꯁꯤꯗ ꯊꯥꯔꯒꯦ, ꯑꯗꯨꯒ ꯁꯤ ꯑꯣꯀꯦ ꯇꯧꯈ꯭ꯔꯒꯦ꯫ ꯑꯁꯣꯝꯗ ꯌꯥꯎꯈꯤꯕꯗꯨ ꯄꯨꯝꯅꯃꯛꯇꯨ ꯁꯤꯗ ꯎꯕꯤ ꯐꯪꯉꯦꯀꯣ ꯃꯌꯥꯝ, ꯅꯦꯠ ꯌꯥꯔꯁꯨ ꯌꯥꯗ꯭ꯔꯁꯨ꯫ ꯃꯥꯒꯤꯗ ꯊꯥꯅꯔꯝꯕ ꯍꯤꯁꯇ꯭ꯔꯤ ꯄꯨꯝꯅꯃꯛꯇꯨ ꯁꯤꯗ ꯎꯕꯤ ꯐꯪꯒꯅꯤ ꯃꯌꯥꯝ꯫ ꯁꯤꯅꯤ ꯃꯌꯥꯝ ꯉꯁꯤꯒꯤ ꯑꯍꯨꯝꯁꯨꯕ ꯇ꯭ꯔꯤꯛ ꯑꯦꯟ ꯇꯤꯞꯁꯤ ꯋꯥꯠꯁꯑꯞꯀꯤ꯫ ꯑꯗꯨꯒ ꯃꯔꯤꯁꯨꯕꯁꯤꯅ ꯑꯩꯈꯣꯏꯒꯤ ꯁꯝꯅ ꯀꯅꯥꯒꯨꯝꯕ ꯃꯤꯁꯛ ꯑꯝꯗ ꯑꯩ ꯁꯤꯒꯤ ꯃꯤꯁꯛꯁꯤꯗ ꯑꯩ ꯁꯣꯝꯗ ꯃꯦꯁꯦꯖ ꯑꯃ ꯊꯥꯒꯦꯕ, "ꯆꯥꯛ ꯆꯥꯔꯕꯣꯅ", ꯑꯗꯨ ꯑꯩ ꯁ꯭ꯄꯦꯂꯤꯡꯁꯤ ꯃꯤꯁꯇꯦꯛ ꯑꯣꯏꯍꯟꯒꯦꯕ꯫ ꯔꯕꯣ ꯁꯤꯗ ꯍꯥꯏꯁꯤ ꯍꯦꯜꯍꯜꯂꯦꯕꯀꯣ꯫ ꯁꯤ ꯑꯩꯅ ꯁꯨꯃꯥꯏꯅ ꯀꯛꯅꯗ꯭ꯔꯁꯨ ꯁꯤꯗ ꯑꯗꯨꯝ ꯀꯛꯄ ꯑꯦꯕ꯭ꯔꯤ ꯋꯥꯟ ꯃꯉꯣꯟꯗꯩꯁꯨ ꯑꯩꯉꯣꯟꯗꯩꯁꯨ ꯀꯛꯊꯠꯄ ꯌꯥꯏꯗꯅ꯫ ꯑꯗꯨ ꯀꯛꯇꯕꯤꯗ ꯁꯣꯝꯅ ꯂꯥꯟꯈ꯭ꯔꯦꯕ, ꯁꯥꯡꯅ ꯃꯦꯁꯦꯖ ꯏꯔꯤ ꯍꯣꯏ ꯂꯥꯟꯈꯤꯕ ꯌꯥꯎꯔꯒꯁꯨ ꯀꯅꯥꯒꯨꯝꯕ ꯏꯆꯤꯟ ꯏꯅꯥꯎꯅ ꯏꯕ ꯃꯇꯝꯗ ꯑꯗꯨ ꯁꯤꯒꯤ ꯊ꯭ꯔꯤ ꯗꯣꯠꯁꯤꯗ ꯆꯪꯕꯤꯔꯣ꯫ ꯌꯥꯝꯅ ꯂꯥꯏꯕꯅꯤ ꯇ꯭ꯔꯤꯛ ꯑꯦꯟ ꯇꯤꯞꯁ꯫ ꯑꯗꯨꯒ ꯁꯤꯒꯤ ꯏꯗꯤꯠꯀꯤ ꯑꯣꯞꯁꯟꯁꯦ ꯆꯪꯕꯤꯔꯣꯕ꯫ ꯑꯗꯨ ꯁꯤꯗ ꯂꯥꯟꯕ ꯃꯌꯦꯛꯇꯤ ꯑꯩꯈꯣꯏꯅ ꯑꯗꯨꯝ ꯁꯤꯗ ꯀꯛꯊꯠꯄꯤꯔꯒ ꯍꯜꯂꯒ ꯁꯤꯗ ꯑꯗꯨꯝ ꯇꯤꯛ ꯇꯧꯔꯒ ꯊꯥꯕꯤꯈꯣꯕ, ꯑꯗꯨꯝ ꯗꯤꯂꯦꯠ ꯇꯧꯗꯕꯤꯗ꯫ ꯃꯌꯥꯝ ꯋꯥꯅ ꯁꯥꯡꯅ ꯏꯔꯨꯔꯒ ꯂꯥꯟꯈ꯭ꯔꯦꯅ ꯑꯩꯈꯣꯏꯅ ꯍꯜꯂꯒ ꯀꯛꯊꯠꯄꯗꯨ ꯀꯛꯊꯠꯄꯤꯒꯅꯨ꯫ ꯁꯨꯝꯕ ꯑꯂꯥꯏꯕ ꯇ꯭ꯔꯤꯛ ꯑꯦꯟ ꯇꯤꯞꯁ ꯃꯌꯥꯝ ꯈꯪꯕꯤꯅꯉꯥꯏꯗꯃꯛꯇ ꯚꯤꯗꯤꯑꯣ ꯑꯁꯤꯕꯨ ꯇꯧꯕꯤꯌꯨ, ꯑꯗꯨꯒ ꯆꯦꯅꯦꯜ ꯑꯁꯤꯕꯨ ꯁꯕꯁꯀ꯭ꯔꯥꯏꯕ ꯇꯧꯔꯒ ꯊꯝꯕꯤꯌꯨ꯫ ꯃꯌꯥꯝꯒꯤꯗꯃꯛꯇ ꯁꯨꯝ ꯁꯨꯝꯕ ꯑꯅꯧ ꯑꯅꯧꯕ ꯇ꯭ꯔꯤꯛ ꯑꯦꯟ ꯇꯤꯞꯁ ꯄꯨꯔꯒ ꯂꯥꯛꯆꯒꯦ꯫ ꯑꯗꯨ ꯁꯤꯅꯤ ꯃꯌꯥꯝ ꯉꯁꯤꯒꯤ ꯃꯔꯤꯁꯨꯕ ꯇ꯭ꯔꯤꯛ ꯑꯦꯟ ꯇꯤꯞꯁꯁꯦ꯫ ꯑꯗꯨꯒ ꯃꯉꯥꯁꯨꯕꯁꯤꯅ ꯃꯌꯥꯝ ꯚꯣꯏꯁ ꯔꯦꯀꯣꯔꯠ ꯁ꯭ꯇꯦꯇꯁ꯫ ꯑꯩꯈꯣꯏ ꯁ꯭ꯇꯦꯇꯁ ꯈꯪꯅꯔꯝꯕ ꯌꯥꯎꯔꯝꯒꯅꯤ꯫ ꯁ꯭ꯇꯦꯇꯁ ꯊꯝꯕ ꯃꯇꯝꯗ ꯑꯩꯈꯣꯏ ꯔꯦꯀꯣꯔꯠ ꯇꯧꯔꯒ, ꯍꯥꯏꯗꯤ ꯚꯣꯏꯁ ꯔꯦꯀꯣꯔꯠꯁꯨ ꯊꯝꯕ ꯌꯥꯔꯦ꯫ ꯁꯤꯗ ꯃꯌꯥꯝꯅ ꯁꯤꯃ ꯂꯣꯡ ꯄ꯭ꯔꯦꯁ ꯇꯧꯔ ꯊꯝꯕꯤꯔꯣ꯫ ꯑꯗꯨ ꯁꯤꯗ ꯑꯗꯨꯝ ꯁ꯭ꯇꯦꯇꯁꯇꯤ ꯑꯩꯈꯣꯏꯅ ꯍꯥꯏꯕꯗꯨ ꯑꯗꯨꯝ ꯊꯝꯕ ꯌꯥꯔꯅꯤ꯫ ꯑꯗꯨꯅ ꯁꯤꯅꯤ ꯃꯌꯥꯝ ꯉꯁꯤꯒꯤ ꯃꯉꯥꯁꯨꯕ ꯇ꯭ꯔꯤꯛ ꯑꯦꯟ ꯇꯤꯞꯁꯁꯦ꯫ ꯑꯗꯨꯒ ꯇꯔꯨꯛꯁꯨꯕꯁꯤ ꯀꯩꯅꯣ ꯍꯥꯏꯕ ꯃꯇꯝꯗ ꯑꯩꯈꯣꯏ ꯒ꯭ꯔꯨꯞ ꯃꯦꯁꯦꯖ, ꯒ꯭ꯔꯨꯞ ꯑꯃ ꯌꯥꯎꯔꯦꯕꯀꯣ꯫ ꯑꯗꯨ ꯒ꯭ꯔꯨꯞꯁꯤꯗ ꯀꯅꯥꯒꯨꯝꯕ, ꯑꯩ ꯁꯤꯗ ꯒ꯭ꯔꯨꯞ ꯑꯃ ꯁꯤꯗ ꯌꯥꯎꯔꯤꯕ ꯒ꯭ꯔꯨꯞꯁꯤꯗ ꯀꯅꯥꯒꯨꯝꯕ ꯃꯦꯝꯕꯔ ꯑꯃꯅ ꯍꯥꯏꯗꯤ ꯁꯣꯏꯗꯅ ꯀꯩꯒꯨꯝꯕ ꯈꯔ ꯐꯣꯇꯣꯁ ꯑꯣꯏꯒꯦꯔꯥ, ꯚꯤꯗꯤꯑꯣꯁ ꯑꯣꯏꯒꯦꯔꯥ, ꯅꯠꯇ꯭ꯔꯒ ꯃꯦꯁꯦꯖ ꯑꯃ ꯊꯥꯔꯛꯑꯦꯕ꯫ ꯑꯗꯨ ꯃꯉꯣꯟꯗꯩꯗꯤ ꯃꯥꯅ ꯀꯛꯊꯠꯇ꯭ꯔꯦꯕꯅ, ꯃꯥꯅ ꯀꯛꯊꯠꯄꯁꯨ ꯌꯥꯏ, ꯑꯗꯨ ꯀꯛꯊꯠꯇ꯭ꯔꯦ ꯃꯥꯅ ꯀꯩꯒꯨꯝꯕ ꯁꯣꯏꯗꯅ ꯊꯥꯔꯛꯑꯒꯁꯨ, ꯑꯗꯨ ꯑꯩꯈꯣꯏꯅ ꯀꯛꯊꯠꯅꯤꯡꯉꯦꯗꯅ ꯒ꯭ꯔꯨꯞ ꯑꯦꯗꯃꯤꯟ ꯑꯣꯏꯔꯤꯕꯁꯤꯡꯗꯨꯅ ꯃꯥꯅ ꯊꯥꯔꯛꯄ ꯃꯦꯁꯦꯖꯇꯨ, ꯁꯝꯅ ꯁꯤꯒꯤ ꯃꯦꯁꯦꯖꯁꯦ ꯒ꯭ꯔꯨꯞ ꯑꯦꯗꯃꯤꯟ ꯑꯣꯏꯕꯁꯤꯡꯗꯨꯅ ꯄꯨꯝꯅꯃꯛꯇꯒꯤ ꯁꯤꯗ ꯌꯥꯎꯔꯤꯕ ꯃꯦꯝꯕꯔ ꯄꯨꯝꯅꯃꯛꯇꯒꯤ ꯀꯛꯊꯠꯄ ꯌꯥꯏꯑꯕ ꯑꯃꯨꯛꯇ꯫ ꯑꯗꯨꯒꯤꯗꯃꯛꯇ ꯗꯤꯂꯦꯠ ꯑꯦꯕ꯭ꯔꯤ ꯋꯥꯟꯁꯤꯗ ꯃꯌꯥꯝꯅ ꯀꯛꯄꯤꯌꯣꯕ꯫ ꯑꯗꯨ ꯑꯣꯏꯔꯒꯗꯤ ꯁꯤꯗ ꯌꯥꯎꯕꯤꯔꯤꯕ ꯄꯨꯝꯅꯃꯛꯇꯒꯤ ꯃꯦꯁꯦꯖꯁꯤ ꯀꯛꯈ꯭ꯔꯅꯦꯕ ꯑꯣꯇꯣꯃꯦꯇꯤꯛ꯫ ꯁꯤꯅꯤ ꯃꯌꯥꯝ ꯉꯁꯤꯒꯤ ꯇꯔꯨꯛꯁꯨꯕ ꯇ꯭ꯔꯤꯛ ꯑꯦꯟ ꯇꯤꯞꯁꯁꯤ꯫ ꯑꯗꯨꯒ ꯇꯔꯦꯠꯁꯨꯕꯁꯤꯅ ꯑꯩꯈꯣꯏꯒꯤ ꯋꯥꯠꯁꯑꯞꯁꯤ, ꯁꯝꯅ ꯍꯥꯏꯔꯕꯗ ꯑꯩꯈꯣꯏꯒꯤ ꯐꯦꯁꯕꯨꯛꯁꯤ ꯑꯦꯀꯥꯎꯟ ꯑꯅꯤ ꯑꯍꯨꯝ ꯄꯥꯏꯕ ꯌꯥꯏꯗꯅ, ꯑꯗꯨꯝꯕꯅ ꯁꯤꯒꯤ ꯋꯥꯠꯁꯑꯞꯁꯤꯗ ꯑꯞꯗꯦꯠ ꯃꯇꯨꯡꯗ ꯅꯝꯕꯔ ꯑꯅꯤ ꯑꯍꯨꯝ ꯇꯧꯔꯒ ꯑꯗꯨꯝ ꯌꯨꯁ ꯇꯧꯕ ꯌꯥꯒꯅꯤ꯫ ꯑꯦꯀꯥꯎꯟꯁꯦ ꯑꯗꯨꯝ ꯋꯥꯠꯁꯑꯞ ꯑꯃꯗꯗꯤ ꯑꯩꯈꯣꯏ ꯅꯝꯕꯔ ꯑꯅꯤ ꯑꯍꯨꯝ ꯑꯗꯨꯝ ꯌꯨꯁ ꯇꯧꯕ ꯌꯥꯒꯅꯤ꯫ ꯑꯗꯨꯒꯤꯗꯃꯛꯇ ꯁꯤ ꯁꯦꯠꯇꯤꯡꯁꯦ ꯆꯪꯕꯤꯔꯣꯕꯀꯣ꯫ ꯑꯗꯣ ꯁꯤꯗ ꯃꯌꯥꯝꯅ ꯕꯤꯟꯗꯨ ꯑꯃ ꯎꯕꯤꯔꯤꯁꯤ, ꯁꯤꯗ ꯅꯝꯃ ꯃꯇꯨꯡꯗ ꯁꯤꯗ ꯑꯦꯗ ꯑꯦꯀꯥꯎꯟ ꯍꯥꯏꯁꯦ, ꯁꯤꯗ ꯑꯦꯗ ꯑꯦꯀꯥꯎꯟꯁꯦ ꯀ꯭ꯂꯤꯛ ꯇꯧꯕꯤꯌꯨ꯫ ꯑꯩ ꯅꯦꯠ ꯍꯥꯡꯗꯕꯅꯤꯅ ꯃꯌꯥꯝ ꯊꯣꯛꯂꯛꯑꯔꯣꯏ꯫ ꯁꯤꯗ ꯑꯣꯀꯦ ꯇꯧꯔ ꯃꯇꯨꯡꯗ ꯅꯧꯅ ꯑꯩꯈꯣꯏ ꯋꯥꯠꯁꯑꯞ ꯑꯦꯀꯥꯎꯟ ꯍꯥꯡꯕꯒꯤ ꯊꯣꯛꯄꯗꯣ ꯑꯗꯨꯃꯥꯏꯅ ꯊꯣꯛꯄꯤꯔꯛꯀꯅꯤ ꯏꯆꯤꯟ ꯏꯅꯥꯎ ꯃꯌꯥꯝꯗꯁꯨ꯫ ꯑꯗꯨꯒ ꯁꯤꯗ ꯑꯗꯨꯝ ꯍꯥꯡꯉꯒ ꯑꯦꯅꯤ ꯇꯥꯏꯝꯗꯤ ꯑꯩꯈꯣꯏꯅ ꯑꯗꯨꯝ ꯁꯤꯗ ꯆꯪꯉꯒ ꯑꯗꯨꯝ ꯑꯦꯗ ꯑꯦꯀꯥꯎꯟꯁꯦ ꯑꯗꯨꯝ ꯑꯦꯛꯁꯆꯦꯟꯖ ꯇꯧꯔꯒ ꯑꯗꯨꯝ ꯑꯦꯅꯤ ꯅꯝꯕꯔ ꯑꯅꯤ ꯑꯍꯨꯝꯗꯣ ꯑꯗꯨꯝ ꯋꯥꯠꯁꯑꯞꯇ ꯁꯤꯖꯤꯟꯅꯕꯤꯕ ꯌꯥꯒꯅꯤ꯫ ꯁꯤꯅꯤ ꯃꯌꯥꯝ ꯉꯁꯤꯒꯤ ꯇꯔꯦꯠꯁꯨꯕ ꯋꯥꯠꯁꯑꯞꯀꯤ ꯇ꯭ꯔꯤꯛ ꯑꯦꯟ ꯇꯤꯞꯁꯁꯤ ꯃꯌꯥꯝꯅ ꯄꯥꯝꯂꯒꯗꯤ ꯚꯤꯗꯤꯑꯣ ꯑꯁꯤꯕꯨ ꯂꯥꯏꯛ ꯇꯧꯕꯤꯗ꯭ꯔꯤꯕ ꯏꯆꯤꯟ ꯏꯅꯥꯎꯅ ꯂꯥꯏꯛ ꯇꯧꯕꯤꯌꯨ, ꯑꯗꯨꯒ ꯆꯦꯅꯦꯜ ꯑꯁꯤꯕꯨꯁꯨ ꯁꯕꯁꯀ꯭ꯔꯥꯏꯕ ꯇꯧꯕ꯫ ꯅꯤꯄꯥꯟꯁꯨꯕꯁꯤꯅ ꯀꯩꯅꯣ ꯍꯥꯏ ꯃꯇꯝꯗ ꯃꯌꯥꯝ, ꯑꯩꯈꯣꯏꯒꯤ ꯋꯥꯠꯁꯑꯞꯁꯤꯗꯤ ꯑꯩꯈꯣꯏ ꯅꯝꯕꯔ ꯃꯌꯥꯝ ꯌꯥꯎꯅꯔꯤꯀꯣ ꯐ꯭ꯔꯦꯟꯁꯤꯡꯒꯤ꯫ ꯑꯗꯨꯝꯅ ꯐ꯭ꯔꯦꯟꯁꯤꯡ ꯑꯩꯈꯣꯏ ꯒ꯭ꯔꯨꯞꯇ ꯍꯦꯛꯇ ꯑꯦꯗ ꯇꯧꯁꯤꯜꯂꯛꯄ ꯂꯩꯗꯅ, ꯒ꯭ꯔꯨꯞ ꯃꯊꯣꯡ ꯃꯔꯝ ꯈꯪꯗꯕ ꯄꯪꯍꯥꯞꯇ ꯍꯥꯞꯆꯤꯜꯂꯛꯄ ꯒ꯭ꯔꯨꯞ ꯑꯃꯗ ꯍꯦꯛꯇ꯫ ꯑꯗꯨ ꯀꯅꯥꯒꯨꯝꯕ ꯃꯤꯁꯛ ꯑꯃꯅ ꯍꯦꯛꯇ ꯒ꯭ꯔꯨꯞ, ꯑꯦꯅꯤ ꯒ꯭ꯔꯨꯞꯇ ꯑꯩꯈꯣꯏꯁꯤ ꯍꯥꯄꯛꯇꯅꯉꯥꯏ, ꯑꯦꯗ ꯇꯧꯔꯛꯄ ꯉꯝꯗꯅꯉꯥꯏ ꯀꯔꯝꯍꯥꯏꯅ ꯇꯧꯒꯅꯤ ꯍꯥꯏꯕꯗꯨꯅꯤ ꯃꯌꯥꯝ ꯉꯁꯤꯒꯤ ꯅꯤꯄꯥꯟꯁꯨꯕ ꯇ꯭ꯔꯤꯛ ꯑꯦꯟ ꯇꯤꯞꯁ꯫ ꯑꯗꯨꯒꯤꯗꯃꯛꯇꯤ ꯑꯩꯈꯣꯏꯒꯤ ꯊ꯭ꯔꯤ ꯗꯣꯠꯁꯦ ꯆꯪꯕꯤꯔꯣ, ꯑꯗꯨꯒ ꯁꯦꯠꯇꯤꯡꯗ ꯆꯪꯕꯤꯔꯣ, ꯑꯗꯨꯒ ꯄ꯭ꯔꯥꯏꯚꯦꯁꯤ ꯆꯪꯕꯤꯔꯣꯕ ꯃꯌꯥꯝ꯫ ꯑꯗꯨꯒ ꯁꯤꯗ ꯆꯤꯡꯈꯠꯄꯤꯔꯣ, ꯑꯗꯨ ꯒ꯭ꯔꯨꯞ ꯍꯥꯏꯔꯤꯁꯤ ꯁꯤꯗ ꯃꯌꯥꯝ ꯑꯍꯨꯝ ꯊꯣꯛꯂꯛꯑꯝꯒꯅꯤ꯫ Who can add me to group, ꯀꯔꯝꯕ ꯃꯤꯁꯛꯅ ꯑꯩꯈꯣꯏꯁꯤ ꯒ꯭ꯔꯨꯞꯇ ꯑꯦꯗ ꯇꯧꯔꯛꯄ ꯌꯥꯒꯅꯤ ꯍꯥꯏꯕꯗꯨꯅꯦꯕꯀꯣ꯫ ꯑꯗꯨ ꯁꯤ ꯑꯦꯕ꯭ꯔꯤ ꯋꯥꯟꯗ ꯊꯝꯃꯝꯃꯒꯗꯤ ꯑꯦꯅꯤ ꯃꯤꯁꯛ ꯑꯃꯅ ꯍꯦꯛꯇ ꯑꯩꯈꯣꯏꯁꯤ ꯒ꯭ꯔꯨꯞ ꯑꯃꯗ ꯍꯥꯞꯆꯤꯜꯂꯛꯄ ꯌꯥꯒꯅꯤ꯫ ꯃꯥꯏ ꯀꯟꯇꯦꯛꯇꯤ ꯑꯣꯏꯔꯒꯅ ꯑꯩꯈꯣꯏꯒꯤ ꯀꯟꯇꯦꯛꯇ ꯌꯥꯎꯕ ꯃꯤꯁꯛꯇꯨꯅ ꯈꯛꯇ ꯑꯩꯈꯣꯏ ꯒ꯭ꯔꯨꯞꯇ ꯑꯦꯗ ꯇꯧꯔꯛꯄ ꯌꯥꯒꯅꯤ꯫ ꯃꯥꯏ ꯀꯟꯇꯦꯛꯁꯤꯒꯤ ꯑꯍꯨꯝꯁꯨꯕꯁꯤꯅꯕꯨ ꯑꯩꯈꯣꯏꯅ ꯑꯦꯗ ꯇꯧꯍꯟꯅꯤꯡꯕ ꯃꯤꯁꯛꯇꯨ ꯁꯤꯗ ꯇꯤꯛ ꯇꯧꯐꯝ ꯑꯃ ꯊꯣꯛꯀꯅꯤ꯫ ꯑꯩꯒꯤ ꯅꯦꯠ ꯍꯥꯡꯗꯕꯅꯤꯅ ꯊꯣꯛꯇ꯭ꯔꯦ ꯃꯌꯥꯝ꯫ ꯇꯤꯛ ꯇꯧꯐꯝ ꯊꯣꯛ, ꯇꯤꯛ ꯇꯧꯔꯒ ꯁꯤꯒꯤ ꯑꯦꯔꯣ ꯈꯣꯠꯂꯤꯁꯤꯗ ꯑꯣꯀꯦ ꯇꯥꯈꯤꯕꯗꯒꯤ ꯑꯩꯈꯣꯏꯅ ꯇꯤꯛ ꯇꯧꯈꯤꯕ ꯃꯤꯁꯤꯡꯗꯣ ꯑꯗꯨꯅꯗꯤ ꯑꯩꯈꯣꯏꯗ ꯇꯧꯔꯛꯄ ꯌꯥꯔꯣꯏ, ꯇꯧꯗꯕꯁꯤꯡꯗꯨꯅ ꯒ꯭ꯔꯨꯞꯇ ꯑꯦꯗ ꯇꯧꯔꯛꯄ ꯌꯥꯒꯅꯤ꯫ ꯁꯤꯅꯤ ꯃꯌꯥꯝ ꯉꯁꯤꯒꯤ ꯅꯤꯄꯥꯟꯁꯨꯕ ꯇ꯭ꯔꯤꯛ ꯑꯦꯟ ꯇꯤꯞꯁꯁꯤ꯫ ꯑꯗꯨꯒ ꯃꯥꯄꯟꯁꯨꯕꯁꯦ ꯀꯩꯅꯣ ꯍꯥꯏꯕ ꯃꯇꯝꯗ ꯑꯩꯈꯣꯏꯒꯤ ꯁꯤꯗ ꯋꯥꯠꯁꯑꯞ ꯁ꯭ꯇꯦꯇꯁꯁꯦ ꯑꯩꯈꯣꯏꯅ ꯁ꯭ꯇꯣꯔꯤ ꯁ꯭ꯇꯦꯇꯁ ꯊꯝꯅꯔꯁꯤ ꯋꯥꯠꯁꯑꯞꯇ꯫ ꯁꯤꯒꯤ ꯋꯥꯠꯁꯑꯞ ꯁ꯭ꯇꯦꯇꯁꯁꯤ ꯑꯩꯈꯣꯏꯅ ꯊꯝꯕ ꯃꯇꯝꯗ ꯐꯦꯁꯕꯨꯛꯇ, ꯏꯟꯁꯇꯥꯒ꯭ꯔꯥꯝꯗ ꯑꯃꯨꯛꯇꯗ ꯋꯥꯠꯁꯑꯞꯇ ꯊꯝꯕꯗ ꯗꯥꯏꯔꯦꯛ ꯐꯦꯁꯕꯨꯛꯇꯁꯨ ꯌꯧꯕ, ꯏꯟꯁꯇꯥꯒ꯭ꯔꯥꯝꯗꯁꯨ ꯌꯧꯕ꯫ ꯑꯗꯨ ꯀꯃꯥꯏꯅ ꯇꯧꯒꯅꯤ ꯍꯥꯏꯕ ꯃꯇꯝꯗ ꯑꯗꯨꯒꯤꯗꯃꯛꯇ ꯑꯩꯈꯣꯏ ꯁ꯭ꯇꯦꯇꯁ ꯊꯝꯗ꯭ꯔꯤꯉꯩ ꯃꯃꯥꯡꯗ ꯊꯝꯕ ꯃꯇꯝꯗꯁꯨ ꯃꯌꯥꯝꯅ ꯎꯕꯤꯔꯝꯒꯅꯤ, ꯁꯤꯒꯤ ꯊ꯭ꯔꯤ ꯗꯣꯠꯁꯦ ꯆꯪꯕꯤꯔꯣ, ꯑꯗꯨꯒ ꯁꯤ ꯁ꯭ꯇꯦꯇꯁ ꯄ꯭ꯔꯥꯏꯚꯦꯁꯤꯁꯤ ꯁꯤꯗ ꯑꯗꯨꯝ ꯑꯩꯈꯣꯏꯅ ꯎꯍꯟꯅꯤꯡꯕ ꯃꯤꯗꯁꯨ ꯑꯗꯨꯝ ꯎꯍꯟꯕ ꯌꯥꯏ꯫ ꯁ꯭ꯇꯦꯇꯁꯁꯤ ꯀꯔꯝꯕ ꯃꯤꯗ ꯎꯍꯟꯅꯤꯡꯉꯤ, ꯎꯍꯟꯅꯤꯡꯗꯦ ꯍꯥꯏꯕꯗꯨ ꯃꯌꯥꯝꯅꯁꯨ ꯈꯪꯅꯔꯝꯃꯅꯤ ꯁꯤꯗ꯫ ꯑꯗꯨꯒ ꯁꯤꯗ ꯑꯩꯅ ꯍꯧꯖꯤꯛ ꯍꯥꯏꯒꯗꯧꯔꯤꯁꯤꯅ ꯑꯩꯈꯣꯏꯅ ꯁ꯭ꯇꯦꯇꯁ ꯊꯝꯕ ꯃꯇꯝꯗ ꯐꯦꯁꯕꯨꯛꯇ ꯗꯥꯏꯔꯦꯛ, ꯏꯟꯁꯇꯥꯒ꯭ꯔꯥꯝꯗ ꯗꯥꯏꯔꯦꯛ ꯌꯧꯅꯉꯥꯏ, ꯑꯩꯒꯤꯗꯤ ꯁꯤꯗ ꯏꯟꯁꯇꯥꯒ꯭ꯔꯥꯝ ꯊꯣꯛꯇ꯭ꯔꯦ, ꯊꯣꯛꯅꯕ ꯌꯥꯎꯕꯅꯤ, ꯃꯌꯥꯝ ꯌꯦꯡꯕꯤꯌꯨ꯫ ꯁꯤꯗ ꯐꯦꯁꯕꯨꯛ ꯑꯩꯒꯤ ꯊꯣꯛꯏ, ꯐꯦꯁꯕꯨꯛꯁꯤꯗ ꯑꯩꯅ ꯁꯤꯗ ꯁ꯭ꯇꯦꯇꯁ ꯊꯝꯕꯗ ꯗꯥꯏꯔꯦꯛ ꯐꯦꯁꯕꯨꯛꯇ ꯌꯧꯏ ꯑꯩꯒꯤꯗꯤ꯫ ꯁꯤꯅꯤ ꯃꯌꯥꯝ ꯉꯁꯤꯒꯤ ꯃꯥꯄꯟꯁꯨꯕ ꯇ꯭ꯔꯤꯛ ꯑꯦꯟ ꯇꯤꯞꯁꯁꯦ꯫ ꯑꯗꯨꯒ 10ꯁꯨꯕꯁꯤꯅ ꯃꯌꯥꯝ ꯑꯩꯈꯣꯏꯒꯤ ꯋꯥꯠꯁꯑꯞ ꯁꯤꯖꯤꯟꯅꯔꯤꯁꯦ ꯍꯦꯛ ꯑꯣꯏꯕ꯭ꯔꯥ ꯑꯣꯏꯗꯕ꯭ꯔꯥꯁꯨ ꯃꯌꯥꯝꯅ ꯈꯪꯕꯤꯌꯨ, ꯆꯦꯛꯁꯤꯟꯕꯤꯌꯨ꯫ ꯇꯧꯔꯤꯕ꯭ꯔꯥ ꯇꯧꯗꯕ꯭ꯔꯥ ꯍꯥꯏꯕꯗꯨꯅꯦ ꯑꯩꯅ ꯃꯌꯥꯝꯗ ꯈꯪꯍꯟꯅꯤꯡꯉꯤꯁꯤ꯫ ꯑꯗꯨꯒꯤꯗꯃꯛꯇ ꯃꯌꯥꯝꯅ ꯁꯤꯒꯤ ꯊ꯭ꯔꯤ ꯗꯣꯠꯁꯦ ꯆꯪꯉꯣ, ꯑꯗꯨ ꯌꯦꯡꯕꯤꯌꯣꯕ꯫ ꯑꯗꯨ ꯁꯤꯗ ꯂꯤꯡꯛ ꯗꯤꯚꯥꯏꯁ ꯍꯥꯏꯅ ꯌꯥꯎꯔꯤꯁꯦ, ꯁꯤꯗ ꯀꯩꯒꯨꯝꯕ ꯂꯤꯡꯛ ꯗꯤꯚꯥꯏꯁꯁꯤꯗ ꯁꯤꯒꯤ ꯃꯈꯥ ꯑꯩꯅ ꯑꯦꯔꯣ ꯇꯧꯔꯤꯕ ꯃꯐꯝꯁꯦ ꯎꯠꯂꯤꯁꯤꯗ ꯀꯩꯒꯨꯝꯕ ꯀ꯭ꯔꯣꯝꯒꯨꯝꯕ ꯅꯠꯇ꯭ꯔ ꯑꯇꯩ ꯒꯨꯒꯜꯒꯨꯝꯕ ꯁꯨꯝꯕ ꯑꯇꯩ ꯑꯦꯅꯤ ꯍꯥꯏꯗꯤ ꯃꯑꯣꯡ ꯑꯃ ꯎꯕ ꯐꯪꯉꯒꯗꯤ ꯃꯌꯥꯝꯅ ꯁꯤꯗ ꯀ꯭ꯔꯣꯝꯒꯨꯝꯕ, ꯑꯌꯥꯝꯕꯅ ꯀ꯭ꯔꯣꯝ ꯎꯕꯤꯕꯅꯤ꯫ ꯑꯗꯨ ꯁꯤꯗ ꯎꯕ ꯐꯪꯉꯒꯗꯤ ꯅꯈꯣꯏꯒꯤ ꯋꯥꯠꯁꯑꯞꯁꯤ ꯀꯅꯥꯒꯨꯝꯕ ꯊꯥꯔꯠ ꯄꯥꯔꯇꯤꯅ ꯌꯨꯁ ꯇꯧꯕꯤꯔꯤ, ꯁꯤꯖꯤꯟꯅꯕꯤꯔꯤ, ꯅꯈꯣꯏ ꯈꯪꯗꯕꯤꯗ꯫ ꯑꯗꯨꯅ ꯃꯌꯥꯝ ꯆꯦꯛꯁꯤꯟꯕꯤꯌꯨ꯫ ꯑꯗꯨ ꯀꯩꯒꯨꯝꯕ ꯂꯩꯔꯝꯕ ꯇꯥꯔꯒꯗꯤ ꯑꯗꯨ ꯑꯗꯨꯝ ꯅꯝꯃꯒ ꯑꯗꯨꯝ ꯂꯣꯒ ꯑꯥꯎꯠ ꯇꯧꯊꯣꯛꯈꯤꯕ ꯌꯥꯕꯅꯤ꯫ ꯁꯤꯅꯤ ꯃꯌꯥꯝ ꯉꯁꯤꯒꯤ 10ꯁꯨꯕ ꯇ꯭ꯔꯤꯛ ꯑꯦꯟ ꯇꯤꯞꯁꯤ꯫ ꯃꯌꯥꯝꯅ ꯚꯤꯗꯤꯑꯣ ꯑꯁꯤꯕꯨ ꯄꯥꯝꯂꯒꯗꯤ ꯂꯥꯏꯛ ꯇꯧꯕꯤꯌꯨ, ꯆꯦꯅꯦꯜ ꯑꯁꯤꯕꯨꯁꯨ ꯁꯕꯁꯀ꯭ꯔꯥꯏꯕ ꯇꯧꯕꯤꯌꯨ꯫ ꯃꯇꯨꯡꯁꯨ ꯁꯨꯝ ꯁꯨꯝꯕ ꯀꯥꯟꯅꯒꯗꯕ ꯇ꯭ꯔꯤꯛ ꯑꯦꯟ ꯇꯤꯞꯁ ꯃꯌꯥꯝꯒꯤꯗꯃꯛꯇ ꯑꯩ ꯄꯨꯔꯒ ꯂꯥꯛꯆꯒꯦ꯫ ꯑꯗꯨꯗꯤ ꯃꯌꯥꯝ ꯉꯁꯤꯒꯤ ꯚꯤꯗꯤꯑꯣ ꯑꯁꯤ ꯁꯤꯗ ꯂꯣꯏꯁꯤꯟꯃꯤꯟꯅꯔꯁꯤ꯫